ꯃꯆꯥ ꯑꯁꯤꯕꯁꯦ ꯌꯦꯡꯉꯨꯀꯣ, ꯃꯥ ꯐꯨꯝꯕ ꯄꯤꯗ꯭ꯔꯤꯁꯦ ꯌꯦꯡꯉꯨ ꯃꯥꯅ꯫ ꯑꯪꯀꯣ ꯎꯔꯕ? ꯗꯨ, ꯗꯨ, ꯗꯨ꯫ ꯃꯆꯥ ꯑꯁꯤꯕꯁꯦ ꯃꯥ ꯌꯦꯡꯉꯨ꯫ ꯑꯅꯤꯔꯛ ꯁꯨꯔꯦ ꯌꯦꯡꯉꯨꯀꯣ ꯄꯨꯔꯤ꯫ ꯁꯤꯔꯦ ꯆꯦ ꯊꯣꯏꯕꯤ, ꯑꯗꯨ ꯁꯤꯔꯦ ꯁꯅꯥ꯫ ꯄꯨꯔꯅꯨ ꯌꯥꯔꯦ, ꯄꯨꯔꯅꯨ꯫ ꯆꯦ ꯊꯣꯏꯕꯤ꯫ ꯄꯨꯔꯅꯨ ꯌꯥꯔꯦ ꯕꯕꯥ, ꯊꯝꯃꯣ ꯁꯦ, ꯊꯝꯃꯣ꯫ ꯆꯦ ꯊꯣꯏꯕꯤ꯫ ꯁꯤꯗ, ꯁꯤꯗ, ꯁꯤꯗ ꯂꯥꯛꯑꯣ, ꯁꯤꯗ, ꯁꯤꯗ꯫ ꯊꯝꯃꯣ, ꯊꯝꯃꯣ꯫ ꯁꯤꯔꯦ, ꯁꯤꯔꯦ꯫ ꯊꯝꯃꯣ, ꯊꯝꯃꯣ꯫ ꯁꯤꯗ ꯊꯝꯃꯣ, ꯁꯤꯗ ꯊꯝꯃꯣ, ꯁꯤꯗ꯫ ꯄꯨꯔꯅꯨ, ꯑꯥꯗ ꯄꯨꯔꯅꯨ꯫ ꯁꯤꯗ, ꯁꯤꯗ ꯊꯝꯃꯣ, ꯁꯤꯗ ꯊꯝꯃꯣ꯫ ꯊꯝꯃꯣ, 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 ꯌꯥꯔꯦ꯫ ꯃꯥ ꯄꯨꯗꯣꯔꯤ, ꯃꯥ ꯄꯨꯗꯣꯔꯤ, ꯃꯥ ꯌꯨꯝ ꯃꯅꯨꯡꯗ ꯄꯨꯒꯦ ꯍꯥꯏꯅꯦ ꯃꯥꯏ꯫ ꯁꯤꯗ ꯊꯝꯃꯣ, ꯁꯦ, ꯂꯥꯛꯑꯣ, ꯂꯥꯛꯑꯣ꯫ ꯆꯦ ꯊꯣꯏꯕꯤ, ꯂꯥꯛꯑꯣ, ꯁꯤꯔꯦ, ꯂꯥꯛꯑꯣ, ꯁꯤꯔꯦ, ꯂꯥꯛꯑꯣ, ꯁꯦ꯫ ꯁꯤꯔꯦ, ꯂꯥꯛꯑꯣ, ꯁꯦ, ꯐꯨꯝꯃꯁꯤ, ꯂꯥꯛꯑꯣ, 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 ꯂꯥꯛꯑꯣ꯫ ꯊꯝꯃꯣ ꯕꯕꯥ, ꯁꯤꯗ ꯊꯝꯃꯣ, ꯁꯤꯗ ꯊꯝꯃꯣ, ꯁꯤꯗ ꯊꯝꯃꯣ꯫ ꯃꯆꯥꯁꯦ ꯃꯥ ꯐꯨꯝꯕ ꯄꯤꯗ꯭ꯔꯤꯁꯦ ꯌꯦꯡꯉꯨꯅꯦ ꯏꯕꯦꯝꯃ꯫ ꯆꯥꯈꯤꯗꯧꯔꯦ꯫ ꯏꯃꯥ꯫ ꯆꯦ ꯊꯣꯏꯕꯤ꯫ ꯆꯦ ꯊꯣꯏꯕꯤ, ꯌꯥꯔꯦ, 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 ꯌꯥꯔꯦ꯫ ꯃꯥ ꯆꯤꯛꯈꯤꯗꯣꯔꯦ, ꯆꯤꯛꯈꯤꯗꯣꯔꯦ꯫ ꯌꯥꯔꯦ ꯕꯕꯥ, ꯌꯥꯔꯦ, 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 ꯆꯠꯂꯣ꯫ ꯈꯥꯝꯃꯨ, ꯈꯥꯝꯃꯨ, ꯄꯨꯊꯣꯔꯛꯑꯣ, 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 ꯄꯨꯊꯣꯔꯛꯑꯣ꯫ ꯑꯩ ꯆꯤꯛꯈ꯭ꯔꯦ, ꯆꯤꯛꯈ꯭ꯔꯦ꯫ ꯌꯥꯔꯦ, ꯅꯥ, ꯅꯥ꯫ ꯌꯥꯔꯦ, ꯌꯥꯔꯦ꯫ ꯁꯤ ꯃꯥꯅ ꯃꯐꯝ ꯈꯪꯈ꯭ꯔ, ꯃꯅꯝ ꯈꯪꯈ꯭ꯔꯃꯤ, ꯍꯌꯦꯡ ꯀꯣꯊꯣꯔꯛꯑꯗꯤ ꯑꯃꯨꯛ ꯀꯃꯥꯏꯅ ꯇꯧꯗꯣꯏꯅꯣ? ꯂꯣꯏꯔꯦꯅꯦ ꯏꯕꯦꯝꯃ꯫ ꯌꯥꯔꯦ, ꯌꯥꯔꯦ, ꯕꯕꯥ, ꯌꯥꯔꯦ꯫ ꯈꯥꯝꯅ ꯌꯥꯗꯦꯅ ꯇꯧꯔꯤꯁꯦ ꯌꯦꯡꯉꯨ꯫